पान नत्रंग तरा दि चारमनी ai bakal jo hen ye pilak ta पुथुबी की मागी samtui tu pijimo फजदरा guys, welcome back to my channel. मैं भी ना खाली बेबी ना साना बनी चली जा पुंगी मंगम बखाई तादंग है रिबो को मसी साना बचली जिना अइने एक साना बा कोते थियम लगा कि कोटुरी याद रे आइदि मोय प्रोग्राम लेरे ना हाइरे बको मरंग थांग जु मुक साना दरे लुंगबना लुंगबा लेबना मरम मोरेगा मदु जु मुक साना बा याद रे बा मसी नुमाजिंग जु मुक प्रोग्राम लेरे ना हाइरे अदुना मानवना फोन तौरे अतोपद ओइना साना जेला अदुना सिगे ब्लू स्पोर्ट्स कॉम्प्लेक्स हाइब्रा कोई एफसी गुदोंगी नाकन चंग लेबदो मोदोइन साना रुजेना हारपदेगी साना बचली गाई सोइदा ना कोई साना गरे पार्टी गाई सिले मैं तेजी मैं खाना साना ni mana ko come on, let's go. May pot mari amma ani ahum mari adana ko sida sana tare ko kui dem ni ne morning mana ngore dene ai jungrang nang thang je go ire ko sanadro ne khala kan da bitti ko ne sidun sanjera asum sanjera idai na no no koi mari shwe la do dene sida ko sege ni suba ko sida ne sana rage koi mari sure ko game ani sure nan game bum suba je nam ge ko sane mo hira sane nyam Azine Azine no traba game ha adana koi mo pathari moi samari ha adana moi lora ga koi mo sana moi wara kan ko machine ge to bunda
ꯁꯤ ꯀꯣꯔꯠ ꯁꯤꯒꯤ ꯍꯣꯜ ꯃꯣꯏꯒꯤ ꯁꯤꯒꯤ ꯁ꯭ꯄꯣꯔꯠ ꯀꯝꯄ꯭ꯂꯦꯛꯁ ꯍꯥꯏꯒꯗ꯭ꯔꯥ ꯁꯤꯁꯦ ꯃꯣꯏ ꯀꯣꯔꯠ ꯃꯔꯤ ꯑꯗꯨꯅ ꯁꯥꯟꯅꯔꯨꯔꯦ ꯉꯁꯥꯏꯒꯤꯗꯣ ꯁꯥꯟꯅꯕꯗꯤ ꯅꯨꯡꯉꯥꯏꯀꯣ ꯃꯣꯏꯒꯤꯗꯣ ꯀꯣꯔꯠ ꯃꯔꯤꯅꯤ ꯑꯗꯨꯅ ꯁꯨꯃꯥꯏꯅ ꯒꯦꯁ ꯑꯣꯏꯅ ꯅꯣꯡ ꯐꯥꯗꯣꯛ ꯁꯥꯟꯅꯔꯨꯕ ꯆꯠꯀꯦ ꯍꯥꯏꯔꯒꯗꯤ ꯃꯣꯏꯅ ꯍꯥꯏꯁꯦ ꯍꯥꯟꯅ ꯄ꯭ꯔꯥꯏꯝ ꯏꯟꯐꯣꯔꯃꯦꯁꯟꯗꯤ ꯄꯤꯕꯤꯔꯨ ꯍꯥꯏꯕꯀꯣ ꯑꯗꯨꯒ ꯒꯦꯁ ꯑꯣꯏꯅ ꯆꯠꯂꯒꯅ ꯅꯨꯡꯇꯤꯒꯤ ꯆꯠꯇꯕꯤꯗ ꯀꯣ ꯅꯣꯡ ꯐꯥꯗꯣꯛ ꯅꯨꯃꯤꯠ ꯅꯤꯅꯤ ꯈꯇꯪ ꯆꯠꯀꯦ ꯍꯥꯏꯔꯒꯅ ꯄꯔ ꯗꯦꯗ ꯂꯨꯄꯥ 100 ꯂꯨꯄꯥ 100ꯁꯤꯅ ꯑꯩꯅ ꯑꯗꯨꯝ ꯁꯥꯟꯅꯒꯦ ꯌꯥꯔꯦ ꯀꯣ ꯀꯣꯔꯠꯇꯒꯤ ꯑꯩ ꯌꯨꯝ ꯍꯟꯗ꯭ꯔꯤꯕꯣ ꯑꯃꯗ ꯑꯃꯨꯛ ꯀꯣꯔꯠ 1ꯗ ꯑꯃꯨꯛ ꯁꯥꯟꯅ ꯀꯣꯔꯠ 2ꯗ ꯑꯃꯨꯛ ꯁꯥꯟꯅ 3ꯗ ꯑꯃꯨꯛ ꯁꯥꯟꯅ 4ꯗ ꯑꯃꯨꯛ ꯁꯥꯟꯅ ꯑꯗꯨꯝ ꯁꯥꯟꯅꯕ ꯌꯥꯔꯦ ꯅꯣꯡꯃꯒꯤꯀꯣ ꯑꯗꯨꯒ ꯊꯥꯒꯤ ꯑꯣꯏꯅ ꯑꯩ ꯁꯤꯗ ꯑꯗꯨꯝ ꯁꯥꯟꯅꯔꯒꯦ ꯍꯥꯏꯔꯒꯅ ꯃꯣꯏꯒꯤ ꯃꯦꯝꯕꯔꯁꯤꯞ ꯑꯃ ꯌꯥꯎꯒꯗꯕ 1,100 ꯍꯥꯏꯕ ꯑꯣꯏꯔ ꯃꯥꯜꯂꯦ ꯊꯥꯒꯤ ꯑꯣꯏꯅ ꯊꯤꯒꯗꯕꯀꯣ ꯃꯣꯏꯒꯤꯗꯅ ꯑꯗꯨꯅ ꯑꯗꯨꯝ ꯅꯥꯏꯂꯣꯟꯁꯨ ꯁꯥꯟꯅꯕ ꯌꯥꯏ ꯑꯅꯝꯕꯅ ꯅꯥꯏꯂꯣꯟꯅꯤ ꯃꯣꯏꯒꯤ ꯁꯥꯟꯅꯔꯤꯗꯣ ꯑꯗꯣ ꯑꯩꯈꯣꯏꯅ ꯁꯨꯝ ꯐꯦꯗꯔꯗ ꯁꯥꯟꯅꯈꯤꯕꯅꯤꯅ ꯑꯩꯈꯣই ꯐꯦꯗꯔ ꯄꯨꯊꯣꯛꯑ ꯑꯩꯈꯣꯏ ꯐꯦꯗꯔ ꯑꯗꯨꯝ ꯁꯥꯟꯅꯩ ꯑꯗꯣ ꯃꯣꯏꯒꯤ ꯅꯥꯏꯂꯣꯟ ꯃꯔꯛꯇꯁꯨ ꯑꯗꯨꯝ ꯌꯥꯎꯁꯟꯕꯁꯨ ꯑꯗꯨꯝ ꯌꯥꯎꯔꯦꯕꯀꯣ ꯑꯗꯨꯅ ꯅꯥꯏꯂꯣꯟ ꯐꯦꯗꯔ ꯂꯣꯏꯅ ꯄꯨꯔꯒ ꯑꯗꯨꯝ ꯁꯥꯟꯅꯒꯦ ꯌꯥꯔꯦ ꯑꯗꯨꯅ ꯑꯩꯈꯣꯏ ꯅꯨꯡꯗꯥꯡꯒꯤꯗꯤ ꯇꯟ ꯑꯣꯏꯅ ꯆꯥꯔꯦꯕꯀꯣ ꯇꯟꯒ ꯀꯣꯕꯤ ꯁꯥꯛꯀ ꯑꯗꯨꯅ ꯑꯩꯈꯣꯏ ꯅꯤꯄꯨꯟꯁꯨ ꯑꯃꯨꯛ ꯀꯧꯔꯦ ꯇꯟ ꯆꯥꯁꯦꯅ ꯑꯩꯈꯣꯏꯅ ꯍꯧꯕꯗꯤ ꯇꯟ 9 ꯅꯠꯇ꯭ꯔꯒ 10ꯗꯤ ꯆꯥꯔꯝꯃꯅꯤ ꯑꯩ ꯄꯥꯈꯠꯂꯤꯁꯦ ꯍꯣꯔꯦꯟ ꯀꯦꯛ ꯄꯤꯔꯛꯇꯕ ꯂꯦꯡꯉꯛꯄꯗ ꯇꯟ ꯄꯣꯞꯊꯣꯛꯑꯒ ꯅꯠꯇꯤꯌꯦ ꯊꯥꯏꯅ ꯑꯩꯈꯣꯏꯅ ꯑꯉꯥꯡ ꯑꯣꯏꯔꯤꯉꯩꯗꯁꯨ ꯆꯥꯏꯗꯅ 9 ꯆꯥꯕꯗꯣ ꯑꯗꯨꯒ ꯅꯨꯡꯗꯥꯡꯗ ꯄꯣꯞꯊꯣꯔꯛꯑꯒ ꯂꯦꯡꯈꯠꯂꯛꯇꯅ ꯃꯥꯅꯦ ꯏꯁꯤꯡ ꯊꯛ ꯑꯗꯨꯅꯅꯦ ꯏꯁꯤꯡ ꯌꯥꯝ ꯊꯛꯇ ꯌꯥꯔꯣꯏ ꯑꯗꯨꯅ ꯑꯩꯈꯣꯏ ꯍꯥꯏꯗꯤ ꯄꯤꯛꯏꯀꯥꯟꯗꯁꯨꯀꯣ ꯇꯟ ꯌꯥꯝ ꯆꯥꯔꯛꯑꯦꯕꯀꯣ ꯁꯨꯃꯥꯏꯅ ꯍꯧꯔꯒ ꯑꯗꯨꯗꯤ ꯏꯁꯤꯡ ꯊꯛꯅꯤ ꯈꯪꯗꯕꯅꯤꯅ ꯂꯦꯡꯈꯠꯄ ꯍꯥꯏꯇꯥꯔꯦ ꯂꯦꯡꯈꯠꯄ ꯍꯥꯏꯇꯥꯔꯦꯀꯣ ꯃꯣꯔꯣꯛ ꯆꯤꯡꯗꯅ ꯑꯩ ꯂꯣꯛ ꯇꯧꯒꯦ ꯑꯗꯨꯅ ꯂꯦꯡꯈꯠꯄ ꯍꯥꯏꯇꯥꯔꯦ ꯑꯗꯨꯅ ꯃꯣꯏꯁꯤ ꯁꯤꯗ ꯆꯥꯔꯤꯁꯤꯅꯤꯀꯣ ꯁꯤꯁꯤꯃ ꯂꯦꯡꯅꯤ ꯂꯦꯡꯉꯣ ꯁꯦ ꯑꯩꯈꯣꯏ ꯊꯣꯏꯕꯤꯒꯤ ꯃꯥꯒꯤ ꯁꯝꯇꯨꯒꯤ ꯇꯨꯄꯤꯁꯦ ꯌꯦꯡꯉꯣ ꯐꯖꯗ꯭ꯔꯥ ꯖꯣꯏ ꯇꯥꯕ ꯁꯝꯇꯨꯒꯤ ꯇꯨꯄꯤꯅꯤꯀꯣ ꯇꯟ ꯀꯌꯥꯝ ꯆꯥꯔꯒꯦ ꯆꯥꯗꯦ ꯒꯨꯗ ꯃꯔꯝ ꯑꯣꯏ ꯒꯨꯗ ꯌꯦꯡꯉꯤ ꯌꯃꯥꯡꯗꯣ ꯑꯁ ꯍꯥꯏꯔꯞ ꯄꯥꯛꯏꯌꯦ ꯁꯤꯗꯤ ꯄꯨꯔꯥ ꯕꯛꯁꯕꯅꯤꯅꯦ ꯃꯄꯥꯒꯤ ꯀꯗꯔ ꯈꯪꯗ꯭ꯔꯦ ꯆꯠꯂꯦ ꯑꯩꯈꯣꯏꯗꯤ ꯇꯝꯃꯣꯏ ꯉꯁꯥꯏꯅ ꯑꯩꯅ ꯑꯣꯐꯤꯁ ꯍꯜꯂꯛꯄ ꯀꯥꯟꯗ ꯄꯤꯖꯥ ꯅꯨꯡ ꯂꯩꯔꯛꯈ꯭ꯔꯕꯅꯤ ꯑꯩꯈꯣꯏꯒꯤꯗꯤ ꯑꯗꯨꯅ ꯑꯩꯗꯤ ꯇꯟ 4 ꯆꯥꯖꯔꯦꯀꯣ only 4 ꯀꯣꯐꯤ ꯇꯥꯔꯦ ꯉꯁꯥꯏ ꯍꯜꯂꯛꯑꯒ ꯆꯥ ꯅꯨꯡ ꯊꯛꯆꯟꯕꯅꯤꯅ ꯄꯨꯛ ꯄꯤꯛ ꯊꯪꯒꯠꯄ ꯍꯥꯏꯇꯥꯔꯦꯀꯣ ꯑꯗꯨꯅ